ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯨꯞꯅꯅ ꯈꯨꯔꯨꯝꯖꯔꯤ꯫ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯃꯥꯡꯗ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯂꯪꯆꯥꯛꯄꯤ ꯍꯥꯏꯔꯤꯕ ꯋꯥꯔꯤ ꯑꯗꯨꯒꯤ 28 ꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯔꯥꯁꯤꯗꯨ ꯊꯣꯡꯒꯥꯜꯂꯣꯝꯗ ꯆꯦꯟꯊꯣꯔꯛꯂꯝꯃꯤ꯫ ꯃꯍꯥꯛꯅ ꯊꯣꯡꯒꯥꯜ ꯍꯦꯛ ꯌꯧꯕꯒ ꯈꯣꯡꯐꯝ ꯆꯥꯗꯨꯅ ꯇꯨꯁꯤꯜꯂꯤ꯫ ꯄꯨꯁꯄꯥꯁꯨ ꯆꯦꯟꯁꯤꯜꯂꯛꯏ ꯑꯗꯨꯒ ꯃꯁꯤꯒꯤ ꯍꯟꯅꯨꯕꯤꯁꯤ ꯈꯪꯒꯅꯤ ꯍꯥꯏꯔꯒ ꯑꯗꯨꯋꯥꯏꯗ ꯇꯥꯕ ꯋꯥ ꯃꯇꯦꯛ ꯑꯃ ꯈꯨꯜꯂꯒ ꯇꯨꯗꯨꯅ ꯂꯩꯔꯤꯕ ꯃꯃꯥ ꯔꯥꯁꯤꯗ ꯀꯜꯂꯒꯦ ꯃꯇꯥꯒꯨꯝ ꯍꯥꯏꯊꯔꯛꯂꯝꯃꯤ꯫ ꯃꯇꯝ ꯑꯗꯨꯗ ꯃꯍꯥꯛꯀꯤ ꯍꯥꯏꯊꯔꯛꯂꯤꯕ ꯋꯥ ꯑꯗꯣ ꯂꯦꯝꯕꯅ ꯇꯥꯞ ꯑꯣꯛꯏ ꯑꯗꯨꯒ ꯈꯪꯆꯤꯡ ꯆꯤꯡꯗꯨꯅ ꯋꯥ ꯑꯗꯣ ꯄꯨꯁꯄꯥꯒꯤ ꯃꯈꯨꯠꯇꯒꯤ ꯃꯨꯜꯂꯤ꯫ ꯄꯨꯁꯄꯥ ꯋꯥ ꯑꯗꯨ ꯃꯨꯟꯈꯤꯕꯗꯒꯤ ꯃꯈ꯭ꯌꯥꯠ ꯆꯤꯛꯇꯨꯅ ꯁꯥꯎꯅ ꯂꯦꯝꯕꯗ ꯌꯦꯡꯉꯤ꯫ ꯔꯥꯁꯤꯁꯨ ꯂꯦꯝꯕꯅ ꯏꯈꯪ ꯈꯪꯍꯧꯗꯅ ꯂꯥꯛꯇꯨꯅ ꯄꯨꯁꯄꯥꯒꯤ ꯃꯈꯨꯠꯇꯒꯤ ꯋꯥ ꯑꯗꯣ ꯃꯨꯟꯈꯤꯕ ꯑꯗꯨꯗ ꯃꯁꯥ ꯑꯗꯣ ꯅꯤ ꯍꯦꯛ ꯇꯥꯏ꯫ ꯔꯥꯁꯤꯅ ꯍꯥꯏꯔꯛꯏ, "ꯏꯕꯨꯡꯉꯣ, ꯅꯪ ꯊꯦꯡꯅꯕ ꯌꯥꯝꯅ ꯐꯔꯦ꯫ ꯏꯆꯥꯅꯨꯄꯤꯁꯦ ꯑꯃꯨꯛꯇ ꯄꯨꯜꯂꯝꯃꯨ꯫" ꯂꯦꯝꯕꯁꯨ ꯍꯣꯏ ꯍꯥꯏꯔꯒ ꯄꯨꯁꯄꯥꯒꯤ ꯃꯈꯨꯠ ꯑꯅꯤꯃꯛ ꯇꯥꯞ ꯂꯥꯎꯅ ꯄꯥꯏꯁꯤꯜꯂꯒ ꯌꯨꯝ ꯇꯝꯅ ꯆꯤꯡꯈꯤ꯫ ꯃꯇꯝ ꯑꯗꯨꯗ ꯄꯨꯁꯄꯥꯅ ꯌꯥꯝꯅ ꯁꯥꯎꯅ, "ꯀꯩꯒꯤꯅꯣ ꯑꯩꯕꯨ ꯐꯥꯔꯤꯕ? ꯑꯩꯕꯨ ꯊꯥꯗꯣꯛꯑꯣ!" ꯑꯁꯤ ꯍꯥꯏꯔꯒ ꯃꯍꯥꯛ ꯃꯁꯥ ꯑꯗꯣ ꯌꯥꯟꯊꯔꯤ꯫ ꯑꯗꯨ ꯑꯣꯏꯔꯕꯁꯨ ꯂꯦꯝꯕꯅ ꯌꯥꯝꯅ ꯂꯥꯏꯅ ꯄꯨꯁꯄꯥꯕꯨ ꯑꯗꯨꯃꯛ ꯁꯣꯔꯣ ꯁꯣꯔꯣ ꯆꯤꯡꯗꯨꯅ ꯄꯨꯁꯤꯜꯂꯤ꯫ ꯃꯥꯡꯒꯣꯜ ꯌꯧꯔꯗꯨꯅ ꯊꯧꯔꯤ ꯑꯃꯅ ꯌꯨꯝꯕꯤ ꯑꯗꯨꯒ ꯄꯥꯅꯅ ꯄꯨꯁꯄꯥꯕꯨ ꯄꯨꯜꯂꯝꯃꯤ꯫ ꯑꯗꯨꯝꯅ ꯄꯨꯟꯕ ꯑꯗꯨꯗ ꯄꯨꯁꯄꯥ ꯀꯞꯄ ꯂꯥꯎꯕ ꯇꯧꯔꯤ꯫ ꯔꯥꯁꯤꯁꯨ ꯀꯔꯤꯃꯠꯇ ꯍꯥꯏꯗ ꯇꯨꯃꯤꯟꯅ ꯌꯦꯡꯗꯨꯅ ꯂꯩ꯫ ꯑꯗꯨꯗ ꯑꯗꯨꯋꯥꯏꯗ ꯌꯥꯟꯕ ꯐꯗꯤ ꯑꯃꯅ ꯃꯆꯤꯟ ꯑꯗꯣ ꯀꯤꯁꯤꯜꯂꯤ꯫ ꯃꯇꯝ ꯑꯗꯨꯗ ꯂꯦꯝꯕꯅ, "ꯑꯕꯣꯛ, ꯃꯁꯤꯕꯨ ꯀꯃꯥꯏꯅ ꯇꯧꯔꯤꯕꯅꯣ?" ꯃꯗꯨꯗ ꯔꯥꯁꯤꯅ, "ꯈꯪꯗꯦꯗ ꯏꯕꯨꯡꯉꯣ, ꯎꯄꯥꯏ ꯂꯩꯖꯗꯕ ꯑꯩꯈꯣꯏꯒꯤꯗꯤꯅꯦ ꯂꯥꯏꯕꯛꯇ ꯇꯥꯏꯅꯕ ꯅꯠꯇꯅ ꯀꯔꯤꯗꯤ ꯇꯧꯅꯤ? ꯏꯌꯥ ꯅꯨꯄꯥ ꯅꯤꯡꯊꯦꯝꯗꯣ ꯍꯦꯛ ꯂꯩꯈꯤꯗꯕꯗꯒꯤ ꯇꯧꯔꯤꯕꯅꯤ." ꯂꯦꯝꯕꯅ, "ꯍꯣꯏ, ꯑꯗꯨꯝꯅꯗꯤ ꯑꯩꯍꯥꯛꯁꯨ ꯄꯥꯎ ꯇꯥꯔꯦ꯫ ꯑꯗꯣ ꯗꯣꯛꯇꯔꯗ ꯌꯦꯡꯂꯕꯁꯨ ꯐꯠꯇ꯭ꯔꯕ꯭ꯔꯣ?" ꯔꯥꯁꯤꯅ, "ꯐꯠꯇꯦ ꯐꯠꯇꯦ, ꯑꯃꯨꯛ ꯍꯧꯔꯛꯄꯅꯤ ꯑꯁꯨꯝꯅ ꯍꯧꯔꯛꯄ ꯑꯁꯤꯗ ꯗꯥꯛꯇꯔꯒꯤ ꯒꯨꯂꯤ ꯑꯃ ꯂꯩꯔꯤꯌꯦ, ꯑꯗꯨ ꯏꯁꯤꯡꯗ ꯊꯤꯠꯂꯒ ꯍꯦꯛ ꯄꯤꯊꯛꯂꯗꯤ ꯈꯔ ꯑꯃꯨꯛ ꯍꯟꯊꯔꯛꯏ." ꯂꯦꯝꯕꯅ, "ꯑꯣ, ꯑꯗꯨ ꯑꯣꯏꯔꯒꯅ ꯒꯨꯂꯤꯗꯣ ꯑꯗꯨꯝ ꯄꯤꯖꯕꯗꯤ ꯀꯝꯗꯧꯕ?" ꯔꯥꯁꯤꯅ, "ꯗꯣꯛꯇꯔꯅ ꯍꯥꯏꯕꯗꯗꯤꯅꯦ ꯀꯟꯅ ꯍꯧꯔꯛꯂꯕ ꯀꯥꯟꯗ ꯈꯛ ꯄꯤꯖꯧ ꯍꯥꯏ, ꯅꯠꯇ꯭ꯔꯕꯗꯤ ꯃꯁꯥ ꯌꯥꯝꯅ ꯁꯣꯛꯏ ꯍꯥꯏꯅꯤ ꯏꯕꯨꯡꯉꯣ꯫ ꯅꯨꯡꯇꯤꯒꯤ ꯆꯥꯅꯕꯁꯨ ꯄꯤꯔꯛꯏ, ꯑꯗꯨꯁꯨꯅꯦ ꯂꯦꯞꯇꯅ ꯑꯗꯨꯝ ꯄꯤꯖꯔꯤꯕꯅꯤ, ꯑꯗꯨꯕꯨ ꯐꯕ ꯀꯧꯕꯗꯤ ꯂꯩꯇꯦꯗ." ꯃꯗꯨꯗ ꯂꯦꯝꯕꯅ, "ꯑꯕꯣꯛꯇꯤ ꯑꯍꯜ ꯑꯣꯏꯔꯕꯅꯤꯅ ꯑꯄꯤꯛꯄ ꯑꯉꯥꯡ ꯑꯅꯤꯗꯨꯒ ꯋꯥꯗꯤ ꯋꯥꯔꯝꯃꯅꯤꯗ." ꯔꯥꯁꯤꯅ, "ꯍꯣꯏꯅꯦꯍꯦ ꯏꯕꯨꯡꯉꯣ, ꯍꯧꯖꯤꯛꯁꯤ ꯏꯁꯥꯒꯤ ꯆꯍꯤ 70 ꯍꯥꯏꯔꯛꯂꯕꯅꯤ꯫ ꯃꯇꯝꯁꯤꯗ ꯆꯍꯤ 3ꯀꯤ ꯑꯉꯥꯡ ꯑꯅꯤ ꯑꯃꯒ ꯃꯃꯥ ꯑꯉꯥꯎꯕꯤꯁꯤꯒ ꯑꯩꯒ ꯂꯩꯔꯤꯁꯦ, ꯂꯣꯏꯔꯦ ꯍꯥꯏꯕꯗꯤ ꯂꯣꯏꯔꯕꯅꯤ꯫ ꯑꯃꯗꯤꯀꯣ, ꯃꯃꯥ ꯃꯆꯥ ꯑꯣꯏꯕꯩꯔꯥ ꯈꯪꯗꯦ, ꯃꯃꯥꯒꯤ ꯃꯤꯍꯨꯜꯁꯦ ꯈꯔ ꯂꯧꯏ." ꯃꯗꯨꯗ ꯂꯦꯝꯕꯅ, "ꯀꯩꯗꯧꯔꯤꯅꯣ ꯍꯥꯏꯔꯤꯁꯤꯕꯨ ꯏꯕꯣ? ꯑꯉꯥꯡꯗꯨꯁꯨ ꯋꯥꯈꯜ ꯈꯔ ꯆꯣꯏꯕ꯭ꯔꯥ?" ꯃꯗꯨꯗ ꯔꯥꯁꯤꯅ, "ꯑꯗꯨꯕꯨꯗꯤ ꯅꯠꯇꯦꯗ, ꯃꯃꯥꯁꯤꯅ ꯍꯧꯖꯤꯛ ꯉꯥꯎꯔꯤꯕꯁꯦ, ꯃꯆꯤꯡ ꯍꯧꯔꯛꯂꯤꯕꯁꯦ ꯇꯨꯝꯕ ꯍꯧꯗꯣꯛꯂꯨꯕꯗꯒꯤꯅꯤ꯫ ꯑꯗꯨꯒ ꯆꯞ ꯃꯥꯟꯅꯩ, ꯏꯁꯨ ꯅꯨꯄꯥ ꯑꯇꯣꯝꯕ ꯅꯣꯡꯊꯥꯡꯗꯨꯁꯨ ꯇꯨꯝꯕ ꯍꯦꯛ ꯀꯥꯏꯕꯗꯅꯤ ꯁꯥꯎꯔꯤꯕ꯫ ꯉꯁꯥꯏꯁꯨ ꯃꯌꯥꯝꯕꯅ ꯑꯩ ꯀꯧꯕꯗꯨꯗ ꯃꯍꯥꯛꯇꯤ ꯇꯨꯝꯕ ꯀꯥꯏꯔ ꯃꯥꯜꯂꯦ, ꯑꯗꯨꯒꯤ ꯃꯌꯥꯝꯕꯗ ꯈꯨꯄꯥꯛꯅ ꯊꯥꯏꯌꯦꯌꯦ꯫ ꯃꯌꯥꯝꯕꯗꯨ ꯀꯞꯄꯗꯒꯤ ꯑꯩꯅ ꯑꯃꯨꯛ ꯐꯨꯔꯦ, ꯑꯗꯨꯁꯨꯅꯦ ꯃꯔꯣꯜꯗꯣ ꯕ꯭ꯔꯦꯡ ꯂꯣꯜꯂꯤꯕ꯫ ꯁꯦꯟꯅꯕꯁꯦ ꯑꯩꯗꯤ ꯑꯣꯟꯊꯣꯛꯅ ꯋꯥꯈ꯭ꯔꯦꯕ꯫ ꯀꯃꯥꯏꯅ ꯂꯥꯛꯇꯣꯔꯤꯕꯅꯣ ꯈꯪꯗꯦ, ꯃꯃꯥꯁꯤꯃꯅ ꯒ꯭ꯌꯥꯟ ꯇꯥꯕ ꯃꯤ ꯑꯣꯏꯔꯕꯗꯤ ꯃꯐꯩꯗꯣ." ꯃꯗꯨꯗ ꯂꯦꯝꯕꯅ, "ꯑꯗꯣ ꯏꯕꯣ, ꯑꯉꯥꯡꯁꯤꯡꯗꯣ ꯑꯗꯨꯃꯥꯏꯅꯒ ꯀꯥ ꯑꯃ ꯍꯦꯟꯅ ꯁꯥꯎꯒꯟꯕꯁꯦ ꯀꯨꯊꯤꯒꯨꯝꯕ ꯌꯦꯡꯊꯣꯛꯂꯒ ꯃꯥꯒꯤ ꯑꯖꯥ ꯄꯨꯖꯥ ꯈꯔ ꯇꯧꯊꯣꯛꯂꯒ ꯐꯩ ꯀꯥꯏꯁꯨ ꯍꯥꯏꯅꯩꯅꯦ." ꯔꯥꯁꯤꯅ, "ꯍꯣꯏꯅꯦꯍꯦ ꯏꯕꯨꯡꯉꯣ, ꯈꯪꯕꯒꯤꯗꯤ ꯑꯩꯁꯨ ꯈꯜꯂꯤꯕꯅꯤ꯫ ꯑꯗ ꯌꯨꯝꯁꯤꯗ ꯑꯣꯏꯔꯤꯕ ꯐꯤꯕꯝꯁꯤꯗꯒꯤ ꯀꯃꯥꯏꯅ ꯍꯨꯝꯗꯣꯛꯂꯝꯂꯒ ꯀꯨꯊꯤ ꯌꯦꯡꯕ ꯆꯠꯂꯨꯅꯤ? ꯃꯧ ꯅꯍꯥꯅ ꯇꯧꯒꯗꯕ ꯊꯕꯛꯁꯤꯡꯁꯤ ꯑꯍꯜ ꯊꯪꯗ ꯇꯧ ꯂꯩꯔꯦꯗꯣ, ꯍꯧꯖꯤꯛ ꯋꯥꯏꯗꯁꯨ ꯂꯝꯖꯦꯜ ꯆꯦꯜꯂꯤꯗꯨꯅꯤ." ꯃꯁꯤꯗ ꯂꯦꯝꯕꯅ ꯅꯣꯛꯂꯒ ꯍꯥꯏꯔꯛꯏ, "ꯍꯣꯏꯅꯦ, ꯆꯨꯝꯃꯤꯅꯦ ꯏꯅꯦ, ꯑꯗꯣ ꯏꯅꯦꯅ ꯂꯥꯞꯅ ꯆꯠꯂꯨꯗ꯭ꯔꯒꯁꯨ ꯑꯩꯈꯣꯏꯒꯤ ꯏꯅꯥꯎꯅꯨꯄꯥ ꯇꯣꯟꯗꯥꯡꯗꯣ ꯀꯨꯊꯤ ꯌꯦꯡꯕ ꯐꯖꯅ ꯍꯩꯔꯕꯅꯤ꯫
ꯃꯉꯣꯟꯗ ꯑꯃꯨꯛꯇ ꯌꯦꯡꯍꯜꯂꯨ ꯂꯥꯞꯅ ꯑꯃꯨꯛ ꯆꯠꯇ꯭ꯔꯁꯨ ꯔꯥꯁꯤꯅ ꯑꯣ ꯅꯅꯥꯎ ꯅꯨꯄꯥ ꯑꯃ ꯂꯩꯕꯗꯨ ꯑꯣ ꯀꯨꯊꯤ ꯌꯦꯡꯕꯁꯨ ꯍꯩ ꯍꯥꯏꯕ ꯐꯩꯅꯦ ꯏꯀꯣꯝ ꯀꯣꯝꯅ ꯁꯦꯟꯗꯥꯟ ꯂꯝꯕꯤꯁꯨ ꯑꯣꯏꯕ ꯌꯥꯕ ꯇꯧꯔꯤꯕ ꯐꯤꯕꯝꯁꯤꯗ ꯑꯩꯈꯣꯏꯗꯤꯅꯦ ꯏ ꯄꯥꯎ ꯑꯃꯠꯇ ꯇꯥꯗ꯭ꯔꯦꯗ ꯍꯣꯏꯅꯦ ꯅꯈꯣꯏꯗ ꯑꯣꯏꯔꯕꯗꯤ ꯈꯔꯁꯨ ꯅꯛꯂꯦ ꯑꯗꯣ ꯅꯣꯡꯃ ꯈꯔ ꯁꯪꯕ ꯅꯨꯃꯤꯠ ꯑꯃꯗ ꯃꯀꯣꯏ ꯊꯣꯔꯛꯀꯦ ꯑꯗꯨꯒ ꯍꯥꯏꯐꯦꯠ ꯌꯦꯡꯂꯒꯦꯀꯣ ꯂꯦꯝꯕꯅ ꯍꯣꯏ ꯏꯅꯦ ꯏꯅꯦꯅꯕꯨ ꯌꯦꯡꯒꯦ ꯍꯥꯏꯔꯕꯗꯤ ꯑꯩꯒꯤ ꯏꯅꯥꯎ ꯅꯨꯄꯥꯗꯣ ꯍꯣꯔꯦꯟꯂꯥ ꯍꯌꯦꯡꯂꯥ ꯍꯦꯛꯇ ꯊꯥꯔꯛꯀꯦ ꯔꯥꯁꯤꯅ ꯍꯣꯏꯅꯦ ꯏꯕꯨꯡꯉꯣ ꯑꯗꯨꯗꯤ ꯌꯥꯔꯗꯤ ꯈꯔ ꯊꯨꯅ ꯊꯥꯔꯛꯎꯕ ꯑꯁ ꯅꯄꯥꯗꯣ ꯃꯤ ꯌꯥꯝꯅ ꯐꯔꯝꯕꯅꯤꯅꯦꯍꯦ ꯀꯔꯤꯒꯤꯅꯣ ꯈꯪꯗꯦ ꯃꯔꯝ ꯁꯨꯡꯆꯥ ꯆꯥꯗꯅꯅꯦ 이야 누빠두나디네 빤바가 야람디 뻥사우다 사위바 lemba나 호여보 아도디 아이 이마나 타박 아마 쌀로드나 락바니 마땀시 팅질 기브나 할라니 아묵다 잘루키게 라시수 호이호 타박 레르부디 쯧크로코 쪼쪼쪼 아숨나 lemba puspa 호이데기 톨락리 누미당기 마땀니 망렘비 마사 아훔 아두가 이코이코이나 팜라가 싹 자민나리 lembasu sak charambadagi ngasai puspaga thingnarakpa ado khangning ningsinglakli aduga hai atomba hayingdi nang thabuk chathokadobba leibro tondangna kaigino tayai nungthildabudi chathokadobba lei maduda lembana adudi ayukto nang ngaihakta ini puspa hoja satlaga magi masa anidugi kuthido amukta yengbiruso पुष्पागी ममादुदा आइना नंग थरकेदना हाइरंबनी तोंदांगना कमाइना मीनसु कैमता हाइरक्तना मीगी कुथीदुबु येंदोरिगे अदु नुंगाइबा थबक नतेदा लेंबना नुंगाइबा नुंगाइत्रबा आइंगोंदा हाइरकपनीने अमुक्ता चलु सोने नंगबो तोंदांगना अदु वरगना तयाइ वना येंबिरुरना लेंबना खुमलक्त्रिङै ममा मंगलेंबिना मुन्ना वाखल खल्लगा खुमलई तोंदांग इसे राशिदो अहल ओरकपगी मसु अपिकप अनिदुगा मचा नुपी अंगाउबिदुगा ngaihak ta pawpa sangdrabani masu nupa atombadudi yamna ngausin nai haibe pawa matai amukta yengbiru chu chalu mama na adumna hairakpa adudadi tondang wa makha amuk taraktrei nongalabada tondang ato kuthi yengnabagidama kuthi yengbada sangadawba se sang kolom khara खाव अमदा हपचिलगा पुष्पा होगी युम तमना लाक्लमी पुष्पा होगी थोंगाल अदुदगी ना गेट जेंगदुना चंगलकपना सुमांग मतोल जरकले सुमांग मतोल जौबदगिदी युम लोमदा येंगलई युम अदुगा आहान बे हेक मिसान नब मतमदा खंगहौदना युम अदुगी मंगाल अमा थक्तोरकी मंगाल अदो हेक ममित यैबगा ममित अदो थकत्तुना उसिली अदुगा तुंगलोमदा खोंफम खरा हल्ली मंगोलदा वाई तैदुना लैरंबी राशि मी लाकपगी सामिन फंगबदगी लैथुरई मतमदुदा नुपा अमा सुमांग अदुदा ममित उसिलगा ममाई खजिक लुक्थदुना लैरंबा फिबम मदु उबदा हाइरई इबुंगो कना हंगबनो अदा कइदौरिबनो नमिता तिन कांगा संख्रब्रो तोंदांग राशिगी खोंजल अदु ताबदा ममित अदो पांगथोक्तुना ममाई अदो ओनसिलई अदुगा हाइरई अबो अबो होइदा कोइरकलिबनीने राशिना नंबु अमाइबा अचौबगी मसा नुपादु नत्रो अइना लाई खुरंबा लाकपदा हेक हेक उखिबदुबु नत्रने तोंदांगना माने अइना मसा नुपा तोंबनी राशिना इबुंगो नहाक लाकपा फरेदा नयामबानने नंगदि कुथि येंबा हाइयदना हाइरमी अइदो चथोरकपसुने संगद्रे नहाक लाकलिङै असिदने कुथिदो अमुक्ता येंबिरमुबा तोंदांगना होय अदुगिनि आइना लाक्चरी बिसिजु इबो राशिना अदुदि ngahakta layuko ai matek simada loisinkhige asumna राशिना वाई तैगदोबा मस्जिद अमा वाटलिबतो तैथोक्लमी अदुगा मंगोल अदुदा खोंगनेट फिदा थादुना मोरा अमा थारगा तोंदांगबु फमहल्लमी ngaihak लेरगा राशिना masu anigi kuthi puthoraktuna tondangda pirami tondangna imabo kuthisi yenganaba morara karino amata puthok pirakpa yagadra rasina ai hoi bungo
ꯑꯁꯤ ꯍꯥꯏꯗꯨꯅ ꯏꯃꯨꯡꯗꯒꯤ ꯇꯦꯕꯜ ꯃꯆꯥ ꯑꯃ ꯄꯨꯊꯣꯔꯛꯇꯨꯅ ꯇꯣꯟꯗꯥꯡꯗ ꯄꯤꯔꯤ꯫ ꯇꯣꯟꯗꯥꯡ ꯇꯦꯕꯜ ꯑꯗꯨꯗ ꯊꯝꯗꯨꯅ ꯀꯨꯊꯤ ꯑꯅꯤꯗꯨꯕꯨ ꯌꯥꯝꯅ ꯀꯨꯞꯅ ꯌꯦꯡꯉꯤ꯫ ꯉꯥꯏꯍꯥꯛ ꯌꯦꯡꯂꯕꯒꯤ ꯇꯨꯡꯗ ꯑꯁꯨꯝꯅ ꯍꯥꯏꯔꯛꯏ, ꯑꯉꯥꯡ ꯑꯅꯤꯁꯤꯒꯤ ꯃꯄꯣꯛ ꯌꯥꯝꯅ ꯐꯩ, ꯑꯀꯟꯕ ꯗꯁꯥ ꯂꯥꯡꯕꯟ ꯀꯔꯤꯁꯨ ꯂꯩꯇꯦꯗ꯫ ꯁꯤꯗꯗꯤ ꯌꯥꯝꯅ ꯐꯩ ꯍꯥꯏꯗꯨꯅ ꯄꯤꯔꯤ꯫ ꯔꯥꯁꯤꯅ ꯀꯩꯁꯨ ꯂꯩꯇꯦ ꯍꯥꯏꯕ? ꯏꯁꯨ ꯅꯨꯄꯥ ꯑꯇꯣꯝꯕꯗꯨꯗꯤ ꯀꯣ ꯉꯥꯡꯅꯕꯁꯤ ꯑꯣꯟꯊꯣꯛꯅ ꯋꯥꯈ꯭ꯔꯕ꯫ ꯇꯣꯟꯗꯥꯡꯅ ꯑꯉꯥꯡ ꯑꯣꯏꯕꯒꯤ ꯑꯗꯨ ꯇꯧꯕ ꯑꯣꯏꯔꯝꯒꯅꯤ, ꯆꯥꯎꯔꯛꯂꯒ ꯒ꯭ꯌꯥꯟ ꯇꯥꯖꯔꯛꯀꯅꯤꯗ꯫ ꯁꯤꯗ ꯃꯄꯣꯛꯀꯤ ꯑꯣꯏꯅꯗꯤ ꯀꯩꯁꯨ ꯐꯠꯇꯕꯗꯤ ꯄꯤꯗ꯭ꯔꯤꯌꯦꯕꯣ꯫ ꯔꯥꯁꯤꯅ ꯈꯪꯗ꯭ꯔꯦ ꯏꯕꯨꯡꯉꯣ, ꯃꯈꯣꯏꯅꯅꯦ ꯆꯥꯎꯕ ꯉꯥꯏꯕꯗꯅꯦ ꯑꯩꯗꯤꯅꯦ ꯑꯍꯜ ꯊꯪꯁꯤꯗ ꯎꯀꯥꯏ ꯇꯛꯂꯦ ꯏꯕꯨꯡꯉꯣ꯫ ꯑꯗꯣ ꯏꯕꯨꯡꯉꯣ, ꯃꯔꯨ ꯑꯣꯏꯕ ꯑꯃ ꯀꯥꯎꯏꯅꯦꯍꯦ, ꯏꯆꯥ ꯅꯨꯄꯤꯒꯤ ꯀꯨꯊꯤꯗꯨꯒ ꯑꯃꯨꯛꯇ ꯌꯦꯡꯕꯤꯔꯝꯃꯨꯕ꯫ ꯇꯣꯟꯗꯥꯡꯅ ꯍꯣꯏ ꯌꯥꯏꯌꯦ, ꯄꯨꯊꯣꯛꯄꯤꯔꯛꯑꯣ꯫ ꯔꯥꯁꯤ ꯄꯨꯁꯄꯥꯒꯤ ꯀꯨꯊꯤꯗꯨꯁꯨ ꯄꯤꯔꯝꯃꯤ꯫ ꯄꯨꯁꯄꯥꯒꯤ ꯀꯨꯊꯤ ꯑꯗꯣ ꯉꯥꯏꯍꯥꯛ ꯌꯦꯡꯂꯕꯒꯤ ꯇꯨꯡꯗ ꯇꯣꯟꯗꯥꯡꯅ ꯀꯔꯤꯒꯨꯝꯕ ꯑꯃ ꯎꯕ ꯐꯪꯂꯝꯃꯤ꯫ ꯃꯗꯨꯗꯤ ꯄꯨꯁꯄꯥꯒꯤ ꯃꯆꯥ ꯑꯃꯗꯤ ꯏꯁꯣꯔꯒꯤ ꯃꯉꯥꯜ ꯂꯩꯒꯅꯤ, ꯇꯤꯟꯃꯨ ꯐꯠꯇꯕ ꯃꯥꯏꯊꯤꯕ ꯄꯤꯕ ꯉꯝꯕ ꯃꯆꯥ ꯑꯣꯏꯒꯅꯤ ꯑꯁꯤꯅꯤ꯫ ꯑꯗꯨꯕꯨ ꯃꯍꯥꯛꯅ ꯌꯦꯡꯈꯤꯕ ꯃꯆꯥ ꯑꯅꯤꯒꯤ ꯀꯨꯊꯤ ꯑꯗꯨꯗꯗꯤ ꯌꯥꯎꯈꯤꯗꯕꯅꯤꯅ ꯀꯔꯤꯒꯨꯝꯕ ꯑꯃꯗꯤ ꯁꯣꯏꯔꯦ ꯈꯟꯗꯨꯅ ꯇꯨꯃꯤꯟꯅ ꯂꯩꯔꯤ꯫ ꯑꯗꯨꯒ ꯑꯃꯨꯛ ꯌꯦꯡꯂꯒ ꯍꯥꯏꯔꯛꯏ, ꯃꯍꯥꯛꯀꯤ ꯋꯥꯈꯜ ꯑꯁꯤ ꯑꯇꯣꯞꯄ ꯇꯥꯏꯕꯪ ꯑꯃꯗ ꯂꯩꯌꯨ ꯍꯥꯏꯅ ꯄꯤꯔꯤ꯫ ꯅꯨꯡꯉꯥꯏꯇꯕ ꯊꯧꯗꯣꯛ ꯑꯃꯗꯒꯤ ꯃꯁꯤ ꯃꯍꯥꯛꯀꯤ ꯗꯁꯥ ꯄꯥꯡꯗꯕ ꯃꯇꯝ ꯎꯀꯜꯗꯨꯗꯤ ꯄꯤꯔꯤ꯫ ꯑꯗꯣ ꯃꯇꯝꯗꯤ ꯍꯦꯟꯗꯣꯛꯈ꯭ꯔꯕꯅꯤꯅ ꯀꯔꯤ ꯇꯧꯔꯨꯅꯤ? ꯍꯥꯟꯅꯅ ꯈꯪꯂꯝꯂꯕꯗꯤ ꯏꯅꯦꯁꯦ ꯉꯥꯎꯔꯝꯂꯣꯏꯗꯕꯅꯤ꯫ ꯑꯗꯣ ꯏꯃꯥꯕꯣꯛꯅ ꯉꯥꯎꯔꯤꯕ ꯑꯁꯤ ꯆꯍꯤ 10 ꯐꯥꯎꯕꯒꯤ ꯃꯅꯨꯡꯗꯗꯤ ꯁꯣꯏꯗꯅ ꯐꯔꯛꯂꯅꯤ꯫ ꯁꯤꯗꯒꯤ ꯍꯦꯟꯕ ꯀꯩꯁꯨ ꯎꯕ ꯐꯪꯗ꯭ꯔꯦꯗ꯫ ꯋꯥꯐꯝ ꯑꯗꯨ ꯇꯥꯕꯗ ꯔꯥꯁꯤꯅ ꯏꯆꯥꯅ ꯋꯥꯈꯜ ꯇꯥꯔꯛꯀꯅꯤ ꯍꯥꯏꯕꯁꯤ ꯇꯥꯕꯗ ꯑꯣꯟꯊꯣꯛꯅ ꯅꯨꯡꯉꯥꯏꯖꯔꯦꯗ꯫ ꯏꯕꯨꯡꯉꯣꯒꯤ ꯗꯈꯤꯅꯥꯗꯤ ꯀꯌꯥ ꯑꯣꯏꯒꯅꯤ? ꯀꯨꯊꯤ ꯑꯃ ꯌꯦꯡꯕꯗ ꯀꯌꯥ ꯑꯃꯨꯛ ꯂꯧꯒꯦ? ꯇꯣꯟꯗꯥꯡꯅ ꯗꯈꯤꯅꯥꯒꯤ ꯋꯥ ꯅꯠꯇꯦꯗ, ꯑꯩꯒꯤꯗꯤ ꯊꯣꯏꯗꯣꯛꯄ ꯑꯀꯛꯅꯕ ꯃꯃꯜꯁꯨ ꯂꯩꯇꯦ, ꯃꯃꯤꯡꯒꯤ ꯑꯣꯏꯅ ꯈꯔ ꯍꯦꯛ ꯇꯧꯕꯤꯔꯣ꯫ ꯑꯗꯣ ꯑꯉꯥꯡ ꯑꯅꯤꯗꯨ ꯌꯥꯔꯗꯤ ꯑꯃꯨꯛꯇ ꯀꯧꯊꯣꯛꯄꯤꯔꯛꯎꯕ, ꯑꯩ ꯑꯃꯨꯛꯇ ꯌꯦꯡꯒꯦꯕ꯫ ꯔꯥꯁꯤꯅ ꯍꯣꯏ ꯏꯕꯨꯡꯉꯣ, ꯇꯨꯝꯕ ꯍꯧꯒꯠꯂꯕ꯭ꯔꯥ ꯌꯦꯡꯂꯨꯈꯤꯒꯦ꯫ ꯑꯁꯨꯝꯅ ꯍꯥꯏꯔꯝꯂꯒ ꯏꯃꯨꯡ ꯆꯪꯈꯤ꯫ ꯔꯥꯁꯤꯅ ꯏꯃꯨꯡ ꯆꯪꯈꯤꯕ ꯑꯗꯨꯗ ꯇꯣꯟꯗꯥꯡ ꯑꯗꯣ ꯁꯨꯃꯥꯡꯗ ꯊꯣꯛꯂꯒ ꯁꯨꯃꯥꯡ ꯊꯦꯂꯣꯡ ꯑꯗꯣ ꯏꯀꯣꯏ ꯀꯣꯏꯅ ꯌꯦꯡꯉꯤ꯫ ꯑꯁꯨꯝꯅ ꯌꯦꯡꯂꯛꯄ ꯑꯗꯨꯗ ꯌꯦꯡꯙꯧ ꯄꯔꯦꯡ ꯍꯧꯔꯤꯕ ꯑꯗꯨꯗ ꯃꯨꯟꯅ ꯌꯦꯡꯉꯤ꯫ ꯃꯐꯝ ꯑꯗꯨꯗ ꯌꯦꯡꯕꯗ ꯃꯁꯥ ꯑꯗꯣ ꯇꯌꯥꯡ ꯇꯁꯣꯏꯕ ꯐꯥꯎꯏ꯫ ꯃꯍꯥꯛ ꯃꯨꯟꯅ ꯑꯁꯨꯝ ꯃꯐꯝ ꯑꯗꯨꯒꯤ ꯃꯔꯝꯗ ꯈꯔ ꯈꯪꯅꯅꯕ ꯂꯥꯏꯔꯣꯟ ꯑꯃ ꯃꯇꯣꯝꯇ ꯁꯣꯜꯂꯤ꯫ ꯑꯗꯨꯒ ꯑꯃꯨꯛ ꯌꯦꯡꯂꯛꯄ ꯃꯇꯝꯗꯗꯤ ꯃꯐꯝ ꯑꯗꯨꯗ ꯑꯔꯪꯕ ꯃꯉꯥꯜ 7 ꯎꯔꯛꯏ꯫ ꯃꯗꯨ ꯎꯕꯗꯒꯤ ꯃꯍꯥꯛꯅ ꯈꯪꯕ ꯉꯝꯂꯤ ꯃꯐꯝ ꯑꯁꯤꯗ ꯂꯝꯂꯩꯃ 7 ꯇꯣꯏꯅ ꯊꯣꯛꯏ ꯍꯥꯏꯕꯁꯤ꯫ ꯃꯁꯤꯗꯒꯤ ꯃꯍꯥꯛꯅ ꯑꯁꯨꯝꯅ ꯑꯃꯨꯛ ꯈꯜꯂꯝꯃꯤ, ꯃꯐꯝ ꯑꯁꯤꯗ ꯊꯣꯛꯂꯛꯂꯤꯕ ꯂꯝꯂꯩꯃ ꯑꯁꯤꯗꯤ ꯑꯐꯕꯒꯤ ꯁꯛꯂꯣꯟꯗꯅꯤ꯫ ꯑꯗꯨꯅ ꯑꯩꯍꯥꯛ ꯅꯨꯃꯤꯗꯥꯡ ꯈꯨꯗꯤꯡ ꯂꯥꯛꯇꯨꯅ ꯃꯈꯣꯏ ꯊꯣꯛꯂꯛꯄ ꯉꯥꯏꯗꯨꯅ ꯂꯩꯔꯒꯦ꯫ ꯃꯈꯣꯏ ꯍꯦꯛ ꯊꯣꯛꯂꯛꯄꯒ ꯑꯩꯒꯤ ꯕꯣꯔ ꯑꯃ ꯅꯤꯖꯔꯕꯗꯤ ꯄꯤꯔꯝꯗꯅꯤꯡꯉꯥꯏ ꯋꯥ ꯂꯩꯇꯦꯁꯦ꯫ ꯑꯁꯨꯝꯅ ꯈꯜꯂꯤꯉꯩ ꯑꯁꯤꯗ ꯔꯥꯁꯤ ꯃꯁꯨ ꯑꯅꯤ ꯄꯨꯗꯨꯅ ꯃꯄꯥꯜꯗ ꯊꯣꯔꯛꯂꯤ꯫ ꯇꯣꯟꯗꯥꯡ ꯏꯍꯥꯟ ꯍꯥꯟꯅ ꯂꯩꯁꯦꯝꯕꯒꯤ ꯈꯨꯗꯥꯡꯒꯤ ꯃꯤꯍꯨꯜ ꯑꯗꯣ ꯄꯥꯏꯔꯒ ꯌꯦꯡꯉꯤ꯫ ꯑꯗꯨꯒ ꯑꯃꯨꯛ ꯅꯣꯡꯊꯥꯡꯒꯤ ꯈꯨꯗꯥꯡ ꯑꯗꯣ ꯄꯥꯏꯕ ꯃꯇꯝꯗꯗꯤ ꯀꯔꯤꯅꯣ ꯈꯪꯗꯕ, ꯍꯥꯏꯐꯝ ꯈꯪꯗꯕ ꯃꯤꯍꯨꯜ ꯑꯃ ꯐꯥꯎꯔꯝꯃꯤ꯫ ꯃꯍꯥꯛ ꯃꯃꯤꯠ ꯎꯏꯁꯤꯟꯗꯨꯅ ꯌꯦꯡꯉꯤ꯫ ꯑꯗꯨꯕꯨ ꯃꯍꯥꯛꯀꯤ ꯃꯃꯤꯠ ꯑꯗꯣ ꯃꯥꯏꯀꯩ ꯈꯨꯗꯤꯡꯃꯛ ꯑꯔꯪꯕ ꯃꯉꯥꯜ ꯉꯥꯛꯇ ꯎꯔꯝꯃꯤ꯫ ꯃꯍꯥꯛ ꯑꯔꯪꯕ ꯃꯉꯥꯜ ꯅꯠꯇꯕ ꯅꯣꯡꯊꯥꯡꯒꯤ ꯃꯔꯝꯗ ꯀꯔꯤꯁꯨ ꯎꯕ ꯐꯪꯗ꯭ꯔꯤ꯫ ꯀꯔꯤꯃꯠꯇ ꯈꯪꯗꯕꯗꯒꯤ ꯔꯥꯁꯤꯗ ꯑꯣꯟꯁꯤꯜꯂꯛꯇꯨꯅ ꯍꯥꯏꯔꯛꯏ, ꯑꯕꯣꯛꯀꯤ ꯅꯁꯨ ꯑꯅꯤꯃꯛ ꯃꯁꯥꯗꯁꯨ ꯀꯔꯤꯁꯨ ꯑꯀꯥꯏꯕ ꯂꯩꯇꯦꯗ꯫ ꯑꯗꯨꯗꯤ ꯑꯕꯣꯛ, ꯑꯩ ꯑꯃꯨꯛ ꯌꯧꯈ꯭ꯔꯒꯦ꯫ ꯔꯥꯁꯤꯅ ꯉꯥꯏꯈꯣ ꯏꯕꯨꯡꯉꯣ, ꯌꯥꯝꯕ ꯌꯥꯝꯗꯕ ꯑꯩ ꯗꯈꯤꯅꯥ ꯈꯔ ꯇꯧꯈꯤꯒꯦꯀꯣ꯫ ꯑꯁꯤ ꯍꯥꯏꯔꯝꯂꯒ ꯏꯃꯨꯡ ꯆꯪꯈꯤ꯫ ꯑꯗꯨꯒ ꯃꯍꯥꯛꯅ ꯑꯉꯥꯡ ꯑꯅꯤꯗꯨꯒ ꯋꯥꯔꯤ ꯁꯥꯅꯔꯤ꯫ ꯔꯥꯁꯤ ꯂꯥ ꯃꯆꯦꯠ ꯑꯃꯒꯤ ꯃꯊꯛꯇ ꯂꯨꯄꯥ 500 ꯆꯞꯄꯤ 2ꯒ 10 ꯆꯞꯄꯤ 1 ꯍꯥꯞꯂꯗꯨꯅ ꯄꯨꯊꯣꯔꯛꯂꯒ ꯇꯣꯟꯗꯥꯡꯗ ꯗꯈꯤꯅꯥ ꯑꯣꯏꯅ ꯀꯠꯂꯝꯃꯤ꯫ ꯇꯣꯟꯗꯥꯡ ꯗꯈꯤꯅꯥ ꯑꯗꯨ ꯂꯧꯈꯠꯂꯤ꯫ ꯑꯗꯨꯒ ꯔꯥꯁꯤꯗ ꯐꯤꯒꯥꯎ ꯁꯥꯍꯟꯗꯨꯅ
ꯇꯔꯥ ꯆꯠꯄꯤ ꯑꯗꯣ ꯍꯟꯗꯣꯛꯂꯝꯃꯤ꯫ ꯇꯣꯟꯗꯥꯡ ꯃꯍꯥꯛꯀꯤ ꯐꯨꯔꯤꯠ ꯈꯥꯎꯗꯒꯤ ꯂꯨꯄꯥ 100 ꯑꯃꯒ ꯑꯉꯥꯡꯒꯤ ꯑꯆꯥꯄꯣꯠ ꯆꯥꯅꯅꯕꯅꯤ ꯍꯥꯏꯗꯨꯅ ꯄꯤꯔꯝꯂꯒ ꯍꯟꯈ꯭ꯔꯦ꯫ ꯇꯣꯟꯗꯥꯡ ꯅꯣꯡꯊꯥꯡꯒꯤ ꯃꯔꯝꯗ ꯃꯋꯣꯟ ꯈꯟꯗꯨꯅ ꯃꯌꯨꯝ ꯂꯥꯛꯄꯅ ꯃꯌꯨꯝ ꯌꯧꯁꯤꯟꯈꯤꯕꯁꯨ ꯈꯪꯍꯧꯗꯦ꯫ ꯅꯨꯃꯤꯗꯥꯡꯁꯨ ꯍꯤꯡꯒꯣꯜ ꯑꯗꯨꯗ ꯊꯣꯛꯂꯤꯕ ꯂꯝꯂꯩꯃꯁꯤꯡꯒꯤ ꯃꯇꯥꯡ ꯑꯃꯗꯤ ꯅꯣꯡꯊꯥꯡꯒꯤ ꯃꯔꯝꯗ ꯈꯟꯕꯗ ꯉꯥꯏꯍꯥꯛꯇ ꯐꯥꯎꯕ ꯃꯃꯤꯠ ꯑꯗꯣ ꯎꯏꯁꯟꯕ ꯌꯥꯔꯝꯗꯦ꯫ ꯃꯇꯝꯅ ꯑꯁꯨꯝ ꯍꯧꯖꯤꯟꯈꯤ꯫ ꯑꯍꯤꯡ ꯑꯣꯏꯁꯜꯂꯛꯂꯦ꯫ ꯇꯣꯟꯗꯥꯡꯁꯨ ꯂꯝꯂꯩꯃꯁꯤꯡ ꯑꯗꯨꯒ ꯊꯦꯡꯅꯕꯗꯒꯤ ꯋꯥꯈꯜꯅ ꯃꯁꯥ ꯑꯗꯣ ꯂꯩꯐꯝ ꯆꯥꯐꯝ ꯈꯪꯂꯛꯇ꯭ꯔꯦ꯫ ꯆꯠꯇꯗꯤ ꯆꯠꯂꯨꯔꯒꯦ ꯈꯟꯗꯨꯅ ꯇꯣꯟꯗꯥꯡ ꯐꯨꯛ ꯍꯧꯒꯠꯇꯨꯅ ꯇꯞꯅ ꯊꯣꯡ ꯍꯥꯡꯗꯣꯛꯇꯨꯅ ꯊꯣꯛꯂꯛꯂꯒ ꯄꯨꯁꯄꯥ ꯍꯣꯏꯒꯤ ꯍꯤꯡꯈꯣꯜꯗ ꯂꯥꯛꯇꯨꯅ ꯅꯥꯄꯤ ꯈꯔ ꯁꯣꯡꯕ ꯃꯔꯛ ꯑꯃꯗ ꯂꯨꯝꯗꯨꯅ ꯌꯦꯡꯗꯧꯂꯣꯝꯗ ꯌꯦꯡꯗꯨꯅ ꯂꯩꯔꯤ꯫ ꯑꯍꯤꯡ ꯑꯣꯏꯖꯔꯕꯁꯨ ꯊꯥꯕꯜ ꯐꯕꯅꯤꯅ ꯑꯗꯨꯃꯛ ꯃꯌꯦꯛ ꯁꯦꯡꯅ ꯎꯏ꯫ ꯐꯅ ꯀꯨꯏꯅ ꯌꯦꯡꯉꯤ ꯑꯗꯨꯕꯨ ꯀꯔꯤꯁꯨ ꯊꯣꯛꯂꯛꯇꯦ꯫ ꯃꯍꯥꯛ ꯇꯥꯁꯤꯟꯗꯨꯅ ꯐꯝꯂꯝꯕꯗꯒꯤ ꯑꯁꯨꯝ ꯎꯏꯊꯔꯛꯇꯨꯅ ꯈꯞ ꯆꯤꯡꯕ ꯍꯧꯔꯛꯂꯦ꯫ ꯃꯇꯝ ꯑꯗꯨꯗꯅꯤ ꯃꯤꯅ ꯎꯅꯥ ꯑꯀꯪꯕ ꯃꯔꯛꯇ ꯆꯠꯄꯒꯤ ꯁ꯭ꯔꯣꯠ ꯂꯥꯎꯕ ꯈꯣꯟꯖꯦꯜ ꯇꯥꯔꯛꯏ꯫ ꯃꯈꯣꯜ ꯑꯗꯨ ꯇꯥꯕꯗ ꯃꯃꯤꯠ ꯃꯅꯥ ꯁꯤꯡꯗꯨꯅ ꯑꯀꯣꯏꯕ ꯑꯗꯨꯗ ꯀꯣꯏꯌꯦꯡ ꯌꯦꯡꯉꯤ ꯑꯗꯨꯕꯨ ꯀꯅꯥꯁꯨ ꯎꯗꯦ꯫ ꯎꯆꯤꯒꯨꯝꯕ ꯑꯣꯏꯔꯝꯒꯅꯤ ꯈꯟꯗꯨꯅ ꯑꯃꯨꯛ ꯂꯩ꯫ ꯂꯝꯂꯩꯃꯁꯤꯡ ꯑꯗꯣ ꯊꯣꯛꯂꯛꯄ꯭ꯔꯥ ꯍꯥꯏꯗꯨꯅ ꯃꯨꯟꯅ ꯌꯦꯡꯉꯤ ꯑꯗꯨꯕꯨ ꯃꯉꯣꯟꯗ ꯂꯛꯅꯕꯣꯏ ꯂꯥꯛꯄꯣꯏ ꯁ꯭ꯔꯣꯠ ꯂꯥꯎꯕ ꯈꯣꯟꯖꯦꯜ ꯑꯗꯨ ꯇꯥꯔꯛꯈꯤ꯫ ꯃꯗꯨ ꯅꯠꯇꯕ ꯀꯔꯤꯁꯨ ꯇꯥꯕ ꯎꯕ ꯐꯪꯈꯤꯗꯦ꯫ ꯍꯟꯗꯛꯇꯤ ꯃꯍꯥꯛꯁꯨ ꯎꯆꯤꯅ ꯆꯠꯄ ꯅꯠꯇꯦ ꯍꯥꯏꯕꯗꯣ ꯈꯪꯂꯛꯂꯗꯨꯅ ꯑꯀꯣꯏꯕꯗꯨꯗ ꯀꯣꯏꯌꯦꯡ ꯌꯦꯡꯕꯅꯤ ꯑꯗꯨꯕꯨ ꯈꯪꯍꯧꯗꯦ ꯃꯅꯥꯛ ꯑꯗꯨꯗ ꯂꯪꯆꯥꯛꯄꯤꯒꯤ ꯇꯔꯦꯡꯒꯤ ꯃꯈꯣꯜ ꯇꯥꯔꯛꯄꯅꯤ꯫ ꯃꯈꯣꯜ ꯑꯗꯨ ꯇꯥꯕꯗ ꯃꯍꯥꯛ ꯈꯪꯄ꯭ꯔꯦꯛ ꯈꯪꯅ ꯃꯇꯨꯡꯂꯣꯝꯗ ꯑꯣꯟꯊꯣꯛꯇꯨꯅ ꯌꯦꯡꯕꯅꯤ꯫ ꯃꯇꯝ ꯑꯗꯨꯗ ꯃꯀꯣꯛ ꯆꯥꯎꯗꯕ ꯅꯨꯄꯤ ꯑꯃꯅ ꯂꯪꯆꯥꯛꯇꯨꯅ ꯂꯩꯔꯝꯕꯅꯤ꯫ ꯃꯇꯝ ꯑꯗꯨꯗ ꯂꯥꯎꯕꯁꯨ ꯉꯝꯗ ꯂꯠ ꯇꯧ ꯇꯣꯟꯗꯥꯡ ꯅꯍꯥꯛ ꯀꯅꯥꯅꯣ ꯍꯥꯏꯗꯨꯅ ꯃꯇꯨꯡ ꯍꯜꯂꯤ꯫ ꯃꯇꯝ ꯑꯗꯨꯗ ꯀꯔꯣꯝꯗꯒꯤꯅꯣ ꯈꯪꯍꯧꯗꯅ ꯀꯣꯛꯀꯤ ꯇꯨꯝꯕꯥ ꯑꯃ ꯃꯥꯒꯤ ꯃꯃꯥꯡꯗ ꯄꯨꯁꯤꯜꯂꯛꯇꯨꯅ ꯍꯥꯏꯔꯛꯏ, "ꯑꯩꯒꯤ ꯃꯤꯡ ꯂꯪꯆꯥꯛꯄꯤ ꯂꯩꯃꯒꯤ ꯃꯇꯥꯔꯣꯏ ꯂꯪꯆꯥꯛꯄꯤ"꯫ ꯃꯗꯨꯗꯒꯤ ꯇꯣꯟꯗꯥꯡ ꯃꯃꯥꯏ ꯑꯗꯣ ꯂꯩꯗꯨꯅ ꯆꯦꯟꯒꯦ ꯇꯧꯏ ꯑꯗꯨꯕꯨ ꯍꯧꯒꯠꯄꯒꯤ ꯊꯧꯅꯥꯗꯤ ꯂꯩꯇ꯭ꯔꯦ꯫ ꯃꯗꯨꯗꯒꯤ ꯃꯍꯥꯛ ꯁꯟ ꯁꯥꯔꯗꯨꯅ ꯊꯛ ꯅꯤꯛꯇꯨꯅ ꯆꯦꯜꯂꯤ ꯑꯗꯨꯕꯨ ꯈꯪꯍꯧꯗꯦ ꯃꯍꯥꯛꯀꯤ ꯃꯤꯃꯥꯡ ꯑꯗꯨꯗ ꯃꯈ꯭ꯋꯥꯡ ꯃꯊꯛ ꯃꯈꯩ ꯌꯥꯎꯗꯅ ꯐꯅꯦꯛ ꯁꯦꯠꯄ ꯈꯣꯡ ꯑꯅꯤꯈꯛ ꯆꯠꯂꯝꯃꯤ꯫ ꯑꯗꯨꯒ ꯅꯥꯀꯟ ꯑꯃꯔꯣꯝꯗꯅ ꯈ꯭ꯋꯥꯡꯒꯤ ꯃꯊꯛꯀꯤ ꯁꯔꯨꯛꯇꯣ ꯃꯗꯨ ꯈꯛꯇꯃꯛ ꯀꯣꯏꯄꯥꯏ ꯄꯥꯏꯔꯤ꯫ ꯃꯥꯒꯤ ꯃꯤꯃꯥꯡ ꯑꯗꯨꯒ ꯃꯁꯤꯗꯁꯨ ꯅꯠꯇꯦ, ꯇꯨꯝꯕꯥ ꯑꯃꯗꯒꯤ ꯃꯔꯩ ꯇꯤꯡꯊꯣꯔꯛꯇꯨꯅ ꯃꯔꯩ ꯑꯗꯨꯗ ꯇꯔꯦꯡ ꯍꯥꯞꯇꯨꯅ ꯀꯣꯏꯄꯥꯏ ꯄꯥꯏꯔꯤ ꯑꯗꯨꯕꯨ ꯈꯪꯍꯧꯗꯦ ꯃꯈꯨꯠ ꯑꯗꯣ ꯖꯔ ꯁꯥꯡꯗꯣꯔꯛꯇꯨꯅ ꯇꯣꯟꯗꯥꯡꯒꯤ ꯂꯦꯡꯖꯨꯝꯗ ꯇꯥꯞ ꯄꯥꯏ ꯑꯗꯨꯒ ꯃꯍꯥꯛꯄꯨ ꯊꯣꯡꯒꯥꯜ ꯇꯝꯅ ꯂꯥꯛꯇꯨꯅ ꯂꯪꯊꯣꯔꯛꯏ꯫ ꯃꯇꯝ ꯑꯗꯨꯗ ꯊꯣꯡꯒꯥꯜ ꯋꯥꯡꯃꯗ ꯇꯣꯟꯗꯥꯡ ꯃꯃꯥꯏꯅ ꯎꯞꯇꯨꯅ ꯄꯗ꯭ꯔꯥꯛ ꯇꯥꯏ꯫ ꯉꯥꯏꯍꯥꯛ ꯃꯈꯣꯡ ꯃꯈꯨꯠ ꯀꯔꯤꯃꯠꯇ ꯂꯦꯡꯕ ꯉꯝꯗꯦ꯫ ꯐꯅ ꯀꯨꯏꯅ ꯂꯩꯔꯝꯕꯒꯤ ꯇꯨꯡꯗ ꯃꯍꯥꯛ ꯂꯦꯡꯕ ꯈꯔ ꯉꯝꯂꯛꯂꯤ꯫ ꯃꯇꯝꯗꯨ ꯅꯣꯡꯁꯨ ꯈꯔ ꯉꯥꯟꯊꯣꯔꯛꯂꯤ꯫ ꯃꯍꯥꯛ ꯋꯥꯈꯜꯗꯤ ꯇꯥꯕꯅꯤꯅ ꯄꯨꯁꯄꯥ ꯍꯣꯏꯒꯤ ꯊꯣꯡꯒꯥꯜ ꯑꯗꯨꯗ ꯑꯗꯨꯝ ꯇꯥꯔꯒ ꯂꯩꯔꯗꯤ ꯃꯤꯅ ꯐꯠꯇꯅ ꯎꯈ꯭ꯔꯅꯤ꯫ ꯃꯍꯥꯛ ꯉꯝꯗ꯭ꯔꯕꯁꯨ ꯉꯝꯗꯅ ꯁꯤꯠꯂꯒ ꯂꯥꯛꯏ꯫ ꯃꯍꯥꯛꯅ ꯊꯣꯡꯒꯥꯜ 5-6ꯃꯨꯛ ꯂꯥꯜꯂꯛꯄ ꯃꯇꯝꯗꯗꯤ ꯃꯄꯨꯡ ꯐꯥꯅ ꯅꯣꯡ ꯉꯥꯜꯂꯛꯂꯦ ꯑꯗꯨꯕꯨ ꯃꯍꯥꯛꯅ ꯁꯤꯠꯂꯒ ꯆꯠꯄꯗꯤ ꯂꯦꯞꯇꯦ꯫ ꯃꯍꯥꯛꯀꯤ ꯃꯇꯧ ꯑꯗꯨꯗ ꯊꯦꯡꯅꯕ ꯅꯨꯄꯤ ꯈꯔꯅ ꯑꯁꯨꯝꯅ ꯉꯥꯡꯅꯕ ꯃꯍꯥꯛ ꯇꯁꯦꯡꯅ ꯇꯥꯍꯧꯏ, "ꯍꯩꯃꯥ, ꯑꯃꯥꯏꯕ ꯑꯆꯧꯕꯒꯤ ꯃꯆꯥꯁꯤ ꯃꯤꯒꯤ ꯃꯄꯣꯠ ꯍꯨꯔꯥꯜꯂꯨꯕꯒꯤꯅꯤꯅ ꯍꯥꯏ꯫ ꯃꯤꯅ ꯐꯨꯕꯤꯔꯖꯥꯠꯂꯥ? ꯍꯦ, ꯑꯣꯏꯔꯝꯂꯣꯏꯍꯦ꯫ ꯊꯥꯏꯅ ꯃꯄꯥꯗꯨꯁꯨ ꯅꯤꯡꯊꯦꯝꯅ ꯃꯈꯣꯏꯗ ꯂꯥꯏ ꯊꯥꯖꯤꯜꯂꯒ ꯃꯆꯥ ꯐꯩꯕꯣꯛꯇꯣ ꯍꯥꯠꯀꯦ ꯇꯧꯋꯦꯅ ꯐꯨꯔꯛꯈꯤꯕ ꯃꯌꯥꯝꯗꯨꯗꯤ ꯏꯃꯥꯡꯗ ꯏꯐꯣꯡ ꯐꯣꯡꯅ ꯂꯥꯟꯅ ꯄꯥꯛꯊꯣꯛꯄꯤꯔꯛꯀꯅꯤ ꯍꯥꯏꯕꯁꯤ ꯑꯩꯉꯣꯟꯗ ꯊꯣꯛꯂꯔꯦ꯫ ꯃꯁꯤ ꯄꯨꯝꯅꯃꯛꯁꯦ ꯑꯩꯅ ꯍꯧꯖꯤꯛ ꯊꯦꯡꯅꯔꯛꯄ ꯂꯥꯏ ꯑꯗꯨꯅꯅꯤꯀꯣ꯫ ꯑꯩꯍꯥꯛꯅ ꯀꯥꯕꯛ ꯈꯛ ꯈꯥꯡꯕ ꯍꯩꯕ ꯑꯣꯏꯕꯒꯤ ꯅꯍꯥꯛꯅ ꯂꯥꯛꯆꯕ ꯈꯥꯏꯕꯅꯤ꯫ ꯑꯩꯁꯨ ꯉꯁꯤꯗꯒꯤ ꯄꯨꯝꯅꯃꯛ ꯈꯪꯕ ꯍꯩꯕ ꯍꯥꯏꯕꯗꯣ ꯑꯣꯏꯒꯦꯀꯣ꯫ ꯑꯩꯅ ꯇꯝꯂꯤꯕ ꯏꯍꯩꯗꯣ ꯇꯝꯂꯤꯉꯩꯗ ꯐꯖꯅ ꯍꯩꯅꯤꯡꯅ ꯇꯝꯂꯕ ꯑꯣꯏꯔꯕꯗꯤ ꯑꯩꯉꯣꯟꯗ ꯉꯁꯤ ꯇꯥꯔꯤꯕ ꯗꯁꯥꯁꯦ ꯇꯥꯔꯝꯂꯣꯏꯀꯣ"꯫ ꯃꯍꯥꯛ ꯑꯁꯨꯝꯅ ꯃꯊꯃꯣꯏ ꯁꯦꯡꯅ ꯑꯃꯥꯏꯕ ꯍꯥꯏꯕ ꯁꯤꯟꯐꯝ ꯑꯁꯦ ꯇꯝꯂꯒꯦ ꯍꯥꯏꯗꯨꯅ ꯆꯞꯖꯨꯡꯅ ꯈꯜꯂꯝꯃꯤ꯫ ꯃꯍꯥꯛꯀꯤ ꯃꯇꯧ ꯑꯗꯨꯗ ꯅꯨꯄꯤꯁꯤꯡꯗꯨ ꯃꯇꯦꯡ ꯄꯥꯡꯕꯤꯒꯦ ꯍꯥꯏꯕꯒꯤ ꯃꯍꯨꯠ
थुनदुम मिवांगांग अदुना चंगनखी अदुबु पुक्चल चाउपा नहा अमना उबदगी महाकपु मयुम फाउबा सौदुना पुसिलमी युमगी सुमांग जौरबदा ममागा मयाम्बा अहलगना थेंगनबदगी माबु इमुंगदा पुसिदुना फमुंगदा हिफल्लमी मांगलेंबिना कैदौरिनो हाइबनी हंग सिसु खुमदबिगा तौरिबना तोंदांगना तपना खुमी इमा कोना हाइरगे थोक्रो आई ngahaktane tumina legi maduda mayambana ai karino kona haibadi ha pungpo popo makai phurak libaduda kanana tawlibano na hangrabadi nangna soiramani mayamba ahal sana thoigi wa adu tabada mama manglembina amu hai hai yari bungo nanause ngahakta tumina pothalasi huren ngahak amuk leiraga hanglaba haiduni sana thoina इमाना कखटपदिगिनी अंगांग सिंसे यामन नवांगबनिको मरुदा तोंदांगना मतोमता मुरुम मुरुम सोली मीन तोरपसु नतना महांगना मुरुम मुरुम सोली बतु तारातुना सनाथोइना अमोक ओनसिलगा हारि करियुनो मुरुम मुरुम सोली तुबो हा उस्त्रिबा हाइबद्रो थाजिल्लो हाइब्रो मरुदा मंगलेमिना नंसु ओनथोकना फ्रिंख्रे हे आसी हाइरगा कारुदगी सनाथोइबु इंथोखी अदुगा तोंदांगी मनाक्ता संगदुना फमलगा आसोकदो यंगसिलमी मतमद तोंदांगना असुमना हाइ इमा नचा सोइख्रे अइना अमाइबसे ओइनिंगदबदगी ममिंगी ओइना काबक काबक तमलुरे अइना फजना थवा यावना तमलमलबदी ngasi थोकलिबसे थोकलमलोइ अइ नाबा फजना फबगा अमुक तंबा चटलगे मांगलेंबिना हा करी हाइबा करी थौदो लाइटिंगा मरि लेनबा मालिबो नंगसि तोंदांगना मानी इमा हा आइसु अमाइबगी कांगोन खरती हाइरुबनिना लमलै मथोफम अमदगी बोर निरुगे खंदुना चटपनी अदुबु सरोइ ngaरोइ ओइगद्रा नत्रगना लाई ओइदुरिरा खंगदि महांगना आइबु असुकी मतिक लांगनख्रे आइबु फाइरगा लंगकपनी अइना असुम खनबदा सरोइदि मांदि लाई नुपी गुंबगी माले महांगना ngасai हाइरकपदुबु महाक लंगचाकपिनी हाइरि नखोइबु लंगचाकपि लैसिबिगी थवाइदु लोसिनख्रेना हाइबदाइने ममादो ngahak khali aduga हाइरि लंगचाकपि लैसिबिदि लोसिनख्रे महाती थोलकलारोइ महाक नदी नंगी नसादा सोकप सुंगमलोइ नपाना सिबिरंबा जंत्र अदुगी मंगाल अदुदी नाहकसु खंगलिबदुनी तोंदांगना चुम्मी इमा फत्तबा लाई थवाई सिंदी थाग तयकी जंत्र सीबा मिदा करिमतदी तौबंगमलोइ अदुबु ngumlaklibaduदी अइना असुम खनबदा लंगचाकपि हाइबसी लाइरेंबी ओइरमदोबो माले आसी हारगा महाक मोमोनोकी वारी असिगे तांकक मतंग असिदा लोइसिनजरी मथांगे तांककता करी कमदोबनो हाइबदु मयाम पुन्ना मु ngaiminnarasi mayambu aroibada ikoknona khurumjari